ꯂꯤꯛꯂꯨ ꯂꯩꯆꯦꯜ ꯑꯣꯐꯤꯁꯤꯌꯦꯜ ꯌꯨꯇꯨꯕ ꯆꯦꯅꯦꯜꯅ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯐꯖꯕ ꯍꯥꯏꯕꯁꯤ ꯃꯤ ꯈꯨꯗꯤꯡꯒꯤ ꯇꯣꯉꯥꯟ ꯇꯣꯉꯥꯟꯅ ꯑꯥꯔꯊ ꯄꯨꯊꯣꯛꯏ꯫ ꯑꯃꯅ ꯃꯤꯠꯀꯤ ꯐꯖꯕꯗ ꯉꯥꯎꯅꯩ, ꯈꯔ ꯑꯃꯅ ꯁꯝꯗ, ꯈꯔ ꯑꯃꯅ ꯁꯦꯠꯊꯣꯛꯂꯛꯄ ꯇꯧꯊꯣꯔꯛꯄꯗ ꯐꯖꯩ ꯍꯥꯏꯅꯩ꯫ ꯑꯗꯨꯕꯨ ꯁꯤ ꯃꯌꯥꯝ ꯑꯁꯤꯗꯤ ꯀꯃꯟ ꯑꯣꯏꯅ ꯍꯥꯏꯅꯕ ꯑꯃꯅꯤ꯫ ꯑꯗꯨꯕꯨ ꯃꯌꯥꯝ ꯈꯪꯕꯤꯔꯕ꯭ꯔꯥ? ꯄ꯭ꯔꯤꯊꯤꯕꯤꯗ ꯂꯩꯔꯤꯕ ꯅꯨꯄꯥ ꯑꯃꯁꯨꯡ ꯅꯨꯄꯤꯁꯤꯡ ꯑꯁꯤ ꯐꯖꯕꯒꯤ ꯁ꯭ꯇꯦꯟꯗꯔꯗ ꯑꯁꯤ ꯂꯝ ꯑꯃꯒ ꯑꯃꯒ ꯃꯥꯟꯅꯗꯦ ꯍꯥꯏꯕꯁꯤ꯫ ꯁꯝꯅ ꯍꯥꯏꯔꯕꯗ, ꯃꯈꯣꯏꯅ ꯃꯤ ꯑꯃꯕꯨ ꯐꯖꯩ ꯅꯠꯇ꯭ꯔꯒ ꯐꯖꯗꯦ ꯍꯥꯏꯕꯁꯤ ꯈꯟꯗꯣꯛꯇꯨꯅ ꯊꯝꯃꯤ꯫ ꯉꯁꯤꯒꯤ ꯚꯤꯗꯤꯑꯣ ꯑꯁꯤꯗ ꯑꯩꯈꯣꯏꯅ ꯑꯃꯨꯛꯇ ꯎꯗ꯭ꯔꯤꯕ, ꯈꯪꯗ꯭ꯔꯤꯕ ꯅꯠꯇ꯭ꯔꯒ ꯇꯥꯗ꯭ꯔꯤꯕ ꯕ꯭ꯌꯨꯇꯤ ꯁ꯭ꯇꯦꯟꯗꯔꯗ ꯃꯈꯜ ꯑꯃꯒꯤ ꯃꯇꯥꯡꯗ ꯈꯪꯃꯤꯟꯅꯁꯤ꯫ ꯇ꯭ꯔꯥꯏꯕ ꯀꯝꯃꯨꯅꯤꯇꯤ ꯈꯔ ꯑꯃꯗꯤ ꯐꯖꯕꯁꯦ ꯇꯥꯛꯅꯕ ꯍꯛꯆꯥꯡꯗ ꯁꯤꯝꯕꯣꯜ ꯑꯣꯏꯅ ꯊꯝꯅꯩ꯫ ꯑꯗꯨꯅ ꯃꯌꯥꯝ ꯄꯨꯝꯕ ꯚꯤꯗꯤꯑꯣ ꯑꯁꯤ ꯂꯣꯏꯕ ꯐꯥꯎ ꯌꯦꯡꯕꯤꯌꯨ, ꯑꯗꯨꯒ ꯌꯨꯅꯤꯛ ꯑꯣꯏꯕ ꯐꯖꯕꯒꯤ ꯃꯇꯥꯡꯗ ꯈꯪꯕꯤꯌꯨ꯫ ꯅꯝꯕꯔ 7, ꯖꯄꯥꯟꯗ ꯌꯥ ꯄꯣꯕ, ꯄ꯭ꯔꯤꯊꯤꯕꯤꯒꯤ ꯑꯌꯥꯝꯕꯗ ꯌꯥ ꯆꯨꯝꯅ ꯍꯧꯕ ꯑꯃꯁꯨꯡ ꯌꯥ ꯂꯪꯕ ꯑꯁꯤ ꯐꯖꯕꯅꯤ ꯍꯥꯏꯅ ꯂꯧꯅꯩ꯫ ꯑꯗꯨꯅ ꯃꯤ ꯑꯌꯥꯝꯕꯅ ꯅꯣꯛꯄꯗ ꯐꯖꯅꯕ ꯄꯩꯁꯥ ꯀꯌꯥ ꯑꯃ ꯆꯪꯍꯟꯗꯨꯅ ꯌꯥ ꯁꯦꯝꯅꯩ꯫ ꯑꯗꯨꯕꯨ ꯑꯩꯅ ꯄ꯭ꯔꯤꯊꯤꯕꯤ ꯑꯁꯤꯒꯤ ꯃꯐꯝ ꯑꯃꯗ ꯌꯥ ꯄꯣꯍꯟꯕꯒꯤꯗꯃꯛ ꯄꯩꯁꯥ ꯇꯤꯡꯅꯩ ꯍꯥꯏꯔꯕꯗꯤ ꯑꯗꯣꯝ ꯀꯔꯤ ꯈꯟꯒꯅꯤ? ꯖꯄꯥꯟꯗ ꯂꯩꯕ ꯑꯌꯥꯝꯕ ꯅꯍꯥ ꯑꯣꯏꯔꯤꯕꯤ ꯅꯨꯄꯤꯁꯤꯡꯅ ꯌꯥꯏꯕꯥ ꯍꯥꯏꯔꯤꯕ ꯄ꯭ꯔꯣꯁꯦꯁ ꯑꯁꯤ ꯆꯍꯤ ꯀꯌꯥ ꯀꯌꯥꯗꯒꯤ ꯇꯨꯡ ꯏꯟꯗꯨꯅ ꯆꯠꯂꯤ꯫ ꯌꯥꯏꯕꯥ ꯍꯥꯏꯔꯤꯕ ꯖꯄꯥꯅꯤꯁ ꯃꯔꯣꯟ ꯑꯁꯤ ꯃꯩꯇꯩꯂꯣꯟꯗ ꯍꯥꯏꯔꯒꯅ ꯑꯅꯤ ꯂꯣꯡꯕ ꯍꯥꯏꯕꯅꯤ꯫ ꯃꯁꯤꯒꯤ ꯃꯔꯝꯗꯤ ꯌꯥ ꯄꯣꯕ꯫ ꯃꯁꯤꯒꯤ ꯌꯥ ꯄꯣꯍꯟꯕ ꯍꯣꯠꯅꯕꯗ ꯑꯇꯣꯞꯄ ꯃꯤꯅ ꯆꯨꯝꯍꯟꯕ ꯍꯣꯠꯅꯕꯗ ꯆꯪꯕ ꯄꯩꯁꯥꯒ ꯆꯞ ꯃꯥꯟꯅꯅ ꯆꯪꯏ꯫ ꯑꯇꯣꯞꯄ ꯀꯥꯡꯕꯨꯅ ꯌꯥ ꯆꯨꯝꯍꯟꯕ ꯍꯣꯠꯅꯕꯗ ꯖꯄꯥꯅꯤꯁ ꯀꯥꯡꯕꯨꯅ ꯌꯥ ꯄꯣꯍꯟꯕ ꯑꯁꯤꯗꯪꯅꯤ ꯈꯦꯠꯅꯔꯤꯕ꯫ ꯃꯁꯤꯒꯤ ꯄ꯭ꯔꯣꯁꯤꯗ꯭ꯌꯨꯔ ꯑꯁꯤ ꯌꯥ ꯑꯅꯤ ꯅꯠꯇ꯭ꯔꯒ ꯑꯍꯨꯝꯗꯇꯪ ꯁꯦꯝꯗꯣꯛꯏ꯫ ꯃꯈꯣꯏꯅ ꯊꯥꯖꯅꯕ ꯂꯩꯅꯩ ꯃꯗꯨꯗꯤ ꯌꯥ ꯄꯣꯍꯜꯂꯕꯗꯤ ꯅꯨꯄꯥ ꯃꯌꯥꯝꯅ ꯑꯦꯇ꯭ꯔꯦꯛꯇꯤꯚ ꯅꯠꯇ꯭ꯔꯒ ꯄꯥꯝꯅꯕ ꯑꯣꯏ ꯍꯥꯏꯅ ꯂꯧꯅꯩ꯫ ꯑꯃꯔꯣꯝꯗꯁꯨ, ꯖꯄꯥꯟꯗ ꯌꯥ ꯆꯨꯝꯅ ꯍꯧꯕ ꯅꯨꯄꯤꯗꯒꯤ ꯌꯥ ꯄꯣꯍꯟꯕ ꯅꯨꯄꯤꯅ ꯍꯦꯟꯅ ꯐꯖꯕ ꯍꯦꯜꯂꯤ ꯍꯥꯏꯅ ꯂꯧꯅꯩ꯫ ꯍꯧꯖꯤꯛꯇꯤ ꯃꯁꯤꯒꯤ ꯄ꯭ꯔꯣꯁꯤꯗ꯭ꯌꯨꯔ ꯑꯁꯤ ꯖꯄꯥꯟꯗꯗꯪ ꯅꯠꯇꯅ USꯇꯁꯨ ꯐꯦꯃꯁ ꯑꯣꯏꯅꯔꯦ꯫ ꯑꯁꯨꯝꯅꯁꯨ ꯃꯃꯤꯡ ꯊꯣꯜꯂꯤ, ꯇꯤꯠ ꯁ꯭ꯅꯦꯒꯂꯤꯡ, ꯇꯤꯠ ꯀ꯭ꯔꯥꯎꯗꯤꯡ ꯅꯠꯇ꯭ꯔꯒ ꯐꯦꯡꯁ ꯍꯥꯏꯅꯁꯨ ꯍꯥꯏꯅꯩ꯫ ꯅꯝꯕꯔ 6, ꯁꯥꯎꯊ ꯀꯣꯔꯤꯌꯥꯗ ꯑꯥꯏꯒ꯭ꯌꯨꯁꯥ꯫ ꯒꯨꯗ ꯂꯨꯛꯁ, ꯒꯨꯗ ꯂꯨꯛꯁ ꯑꯃꯁꯨꯡ ꯒꯨꯗ ꯂꯨꯛꯁ꯫ ꯑꯩꯅ ꯑꯁꯤꯒꯤ ꯗꯥꯏꯂꯣꯒ ꯑꯁꯤ ꯍꯥꯏꯕꯗ ꯑꯩꯒꯤ ꯀꯣꯛꯇ ꯀꯣꯔꯤꯌꯥꯒꯤ ꯅꯨꯄꯤ ꯅꯤꯡꯁꯤꯡꯂꯛꯏ꯫ ꯃꯔꯝꯗꯤ ꯃꯈꯣꯏꯗ ꯃꯇꯝ ꯆꯨꯞꯄꯗ ꯃꯁꯛ ꯐꯖꯍꯟꯕ ꯍꯥꯏꯕꯁꯤ ꯃꯈꯣꯏꯒꯤ ꯄꯥꯝꯖꯕ ꯊꯕꯛ ꯑꯃꯅꯤ꯫ ꯃꯈꯣꯏꯒꯤ ꯁ꯭ꯀꯤꯟ ꯌꯦꯡꯉꯨꯕ ꯃꯇꯝꯗ ꯏꯁꯤꯡ ꯅꯠꯇ꯭ꯔꯒ ꯑꯔꯪꯕ ꯄꯣꯠꯁꯛ ꯀꯨꯝꯅ ꯁꯦꯡꯉꯤ꯫ ꯁꯝꯅ ꯍꯥꯏꯔꯕꯗ ꯑꯉꯥꯡ ꯃꯆꯥꯒꯤ ꯁ꯭ꯀꯤꯟꯒ ꯆꯞ ꯃꯥꯟꯅꯩ꯫ ꯅꯈꯣꯏ ꯈꯪꯕꯤꯔꯕ꯭ꯔꯥ? ꯃꯈꯣꯏꯒꯤ ꯁ꯭ꯀꯤꯟ ꯀꯦꯌꯔ ꯅꯠꯇ꯭ꯔꯒ ꯑꯇꯣꯞꯄꯗ ꯀꯔꯤꯗ ꯊꯋꯥꯏ ꯂꯨꯞꯄꯝꯒꯗꯕ ꯃꯥꯜꯂꯤ? ꯑꯇꯩ ꯀꯔꯤꯁꯨ ꯅꯠꯇꯦ, ꯃꯁꯛ ꯑꯗꯨ ꯅꯨꯡꯁꯤꯍꯟꯕ, ꯀ꯭ꯌꯨꯠ ꯑꯣꯏꯕꯁꯤꯅꯤ꯫ ꯑꯗꯨꯕꯨ ꯃꯁꯤꯒꯤ ꯀ꯭ꯌꯨꯠꯅꯦꯁ ꯑꯁꯤꯒꯤ ꯀꯔꯤꯗꯒꯤ ꯐꯪꯉꯝꯃꯤ? ꯃꯦꯀꯞ ꯇꯧꯔꯒ ꯅꯠꯇ꯭ꯔꯒ ꯁꯔꯖꯔꯤ ꯇꯧꯔꯒ? ꯃꯦꯀꯞꯇꯤ ꯀꯔꯤꯝ ꯀꯥꯏꯗꯦ, ꯑꯗꯨꯕꯨ ꯀꯔꯝꯕ ꯃꯈꯜꯒꯤ ꯁꯔꯖꯔꯤ ꯑꯣꯏꯔꯝꯒꯅꯤ ꯈꯪꯕꯤꯕ꯭ꯔꯥ? ꯁꯔꯖꯔꯤ ꯑꯗꯨꯒꯤ ꯃꯃꯤꯡ ꯑꯥꯏꯒ꯭ꯌꯣ ꯁꯥꯜ꯫ ꯑꯥꯏꯒ꯭ꯌꯣ ꯁꯥꯜꯒꯤ ꯃꯤꯅꯤꯡꯅ ꯕꯦꯕꯤ ꯐꯦꯠ ꯑꯥꯏ ꯕꯦꯒ꯫ ꯑꯁꯤꯒꯤ ꯄ꯭ꯔꯣꯁꯤꯗꯨꯔ ꯑꯁꯤꯗ ꯃꯤꯠꯈꯥ ꯑꯁꯤꯗ ꯐꯦꯠ ꯍꯥꯞꯆꯤꯜꯂꯤ, ꯑꯗꯨꯒ ꯅꯨꯄꯤ ꯑꯃꯒꯤ ꯃꯤꯠꯈꯥ ꯑꯗꯨ ꯄꯣꯝꯍꯜꯂꯒ ꯀ꯭ꯌꯨꯠ ꯑꯣꯏꯍꯜꯂꯤ꯫ ꯀꯣꯔꯤꯌꯟ ꯅꯨꯄꯤꯈꯩꯗꯤ ꯃꯃꯤꯠ ꯈꯨꯕꯅꯤꯅ ꯃꯁꯤꯒꯤ ꯄ꯭ꯔꯣꯁꯤꯗꯨꯔ ꯑꯁꯤ ꯇꯧꯕꯒ ꯃꯥꯏ ꯑꯗꯨ ꯄꯤꯛꯊ ꯄꯣꯝꯊꯍꯜꯂꯒ ꯀ꯭ꯌꯨꯠ ꯑꯣꯏꯕꯗ ꯅꯠꯇꯅ ꯐꯖꯍꯜꯂꯤ꯫ ꯅꯝꯕꯔ 5, ꯆꯥꯏꯅꯥꯗ ꯐꯨꯠ ꯕꯥꯏꯟꯗꯤꯡ ꯅꯠꯇ꯭ꯔꯒ ꯈꯣꯡꯁꯥ ꯀꯤꯁꯟꯕ ꯑꯁꯤ ꯆꯥꯏꯅꯥꯒꯤ ꯃꯔꯨꯑꯣꯏꯕ ꯀꯜꯆꯔ ꯑꯃꯅꯤ, ꯑꯗꯨꯕꯨ 1940 ꯃꯇꯝꯗꯒꯤ ꯃꯁꯤꯒꯤ ꯀꯜꯆꯔ ꯑꯁꯤ ꯑꯊꯤꯡꯕ ꯊꯝꯈꯤ꯫ ꯃꯁꯤꯗ ꯀꯔꯤ ꯑꯔꯥꯟꯕ ꯌꯥꯎꯕꯒꯤꯅꯣ ꯑꯊꯤꯡꯕ ꯊꯝꯈ꯭ꯔꯤꯕꯒꯤ ꯃꯔꯝ? ꯃꯗꯨꯗꯤ ꯑꯩ ꯍꯥꯏꯖꯒꯦ꯫ ꯐꯨꯠ ꯕꯥꯏꯟꯗꯤꯡ ꯑꯁꯤ 10 ꯁꯦꯟꯆꯨꯔꯤꯒꯤ ꯗꯥꯟꯁꯔ ꯃꯃꯤꯡꯅ ꯌꯥꯎꯅꯤꯡꯗꯒꯤ ꯇꯝꯅꯈꯤ꯫ ꯃꯍꯥꯛꯅ ꯃꯥꯒꯤ ꯈꯣꯡꯁꯥ ꯑꯗꯨ ꯀꯤꯔꯒ ꯅ꯭ꯌꯨ ꯃꯨꯟꯒꯤ ꯁꯦꯞ ꯃꯑꯣꯡꯗ ꯁꯦꯝꯃꯝꯃꯤ꯫ ꯃꯥꯒꯤ ꯈꯣꯡ ꯀꯤꯕꯗꯒꯤ ꯃꯥꯒꯤ ꯐꯤꯕꯝꯗ ꯁꯣꯡꯕꯦꯠ ꯂꯥꯛꯄꯗꯒꯤ ꯃꯤꯌꯥꯝꯅ ꯈꯪꯅꯔꯛꯄ ꯍꯧꯔꯛꯈꯤ꯫ ꯃꯥꯒꯤ ꯆꯠꯄꯒꯤ ꯁꯄꯣꯔꯠ ꯑꯁꯤ ꯃꯥꯒꯤ ꯐꯥꯏꯒꯟ ꯑꯃꯁꯨꯡ ꯅꯤꯡꯗ ꯄꯥꯡꯒꯜ ꯄꯤꯔꯝꯃꯤ꯫ ꯃꯁꯤꯒꯤ ꯃꯑꯣꯡ ꯑꯁꯤꯗꯒꯤ ꯑꯦꯔꯣꯇꯤꯛ ꯑꯦꯡꯒꯜ ꯑꯁꯤ ꯐꯨꯠ ꯑꯦꯡꯒꯜꯒ ꯑꯦꯇꯦꯆ ꯑꯣꯏꯍꯟꯈꯤ꯫ ꯃꯇꯝ ꯑꯗꯨꯒꯤ ꯅꯨꯄꯤꯁꯤꯡꯅ ꯃꯊꯧꯅꯥ ꯑꯃꯁꯨꯡ ꯃꯇꯝ ꯂꯩꯕꯅ ꯗꯥꯟꯁꯔ ꯑꯗꯨꯒꯤ ꯐꯨꯠ ꯕꯥꯏꯟꯗꯤꯡ ꯑꯗꯨ ꯃꯇꯧ ꯇꯝꯕ ꯍꯧꯔꯛꯈꯤ꯫ ꯑꯗꯨꯒ ꯐꯨꯠ ꯕꯥꯏꯟꯗꯤꯡ ꯑꯁꯤ ꯏꯅꯥꯛ ꯀꯩꯔꯥꯛ ꯈꯨꯟꯕ ꯀꯥꯡꯕꯨꯗ ꯁ꯭ꯇꯦꯇꯁ ꯁꯤꯝꯕꯣꯜ ꯑꯣꯏꯅ ꯊꯝꯅꯈꯤ꯫ ꯐꯨꯠ ꯕꯥꯏꯟꯗꯤꯡꯒꯤ ꯇꯦꯛꯅꯤꯛ ꯑꯁꯤ ꯌꯥꯝ ꯑꯀꯤꯕ ꯑꯃꯁꯨꯡ ꯁꯥꯊꯤꯕ ꯑꯣꯏꯔꯝꯈꯤ, ꯃꯔꯝꯗꯤ ꯅꯨꯄꯤꯁꯤꯡꯒꯤ ꯈꯣꯡꯗꯥ ꯑꯗꯨ ꯍꯥꯟꯅ ꯊꯨꯗꯦꯛꯑꯒ ꯈꯣꯡꯁꯥ ꯑꯗꯨ ꯀꯣꯟꯁꯤꯜꯂꯒ ꯑꯀꯟꯕ ꯐꯤ ꯑꯃꯅ ꯌꯦꯠꯁꯤꯟꯗꯨꯅ ꯃꯈꯣꯡ ꯑꯗꯨ ꯅ꯭ꯌꯨ ꯃꯨꯟꯒꯤ ꯁꯦꯞꯇ ꯁꯦꯝꯃꯝꯃꯤ꯫ ꯊꯥꯏꯅꯉꯩꯒꯤ ꯃꯇꯝꯗ ꯃꯈꯣꯡ ꯄꯤꯛꯄ ꯅꯨꯄꯤ ꯑꯁꯤ ꯐꯖꯕꯤ ꯍꯥꯏꯅ ꯂꯧꯅꯩ, ꯑꯗꯨꯒ ꯈꯣꯡꯁꯥ ꯊꯨꯗꯦꯛꯑꯒ ꯌꯦꯠꯁꯤꯜꯂꯒ ꯊꯝꯕ ꯅꯨꯄꯤꯕꯨꯅ ꯑꯐꯕ ꯋꯥꯏꯐ ꯑꯣꯏꯒꯅꯤ ꯍꯥꯏꯅ ꯂꯧꯅꯩ꯫ ꯀꯔꯤꯒꯤꯅꯣ ꯍꯥꯏꯔꯕꯗ, ꯑꯗꯨꯛ ꯁꯥꯊꯤꯔꯕ ꯄ꯭ꯔꯣꯁꯤꯗꯨꯔ ꯑꯗꯨ ꯈꯪꯕ ꯉꯝꯂꯕꯗꯤ ꯂꯨꯍꯣꯡꯂꯕ ꯃꯇꯨꯡꯗ ꯑꯋꯥꯕ ꯀꯌꯥ ꯃꯥꯏꯊꯦꯡꯅꯔꯕꯁꯨ ꯈꯥꯡꯕ ꯉꯝꯒꯅꯤ ꯍꯥꯏꯅ ꯂꯧꯅꯩ꯫ ꯑꯗꯨꯕꯨ ꯈꯪꯗꯦ, ꯑꯐꯕꯤ ꯂꯣꯏꯅꯕꯒꯤ ꯃꯇꯥꯡꯗꯗꯤ ꯀꯌꯥꯝ ꯆꯨꯝꯕꯅꯣ ꯍꯥꯏꯕꯗꯨꯗꯤ꯫ ꯑꯗꯨꯕꯨ ꯑꯁꯤꯒꯤ ꯄ꯭ꯔꯣꯁꯤꯗꯨꯔ ꯑꯁꯤ ꯀꯌꯥꯝ ꯁꯥꯊꯤꯒꯦ ꯍꯥꯏꯕꯗ ꯆꯥꯏꯅꯥꯗ ꯕꯦꯟ ꯇꯧꯈ꯭ꯔꯦ꯫ ꯍꯧꯖꯤꯛꯁꯨ ꯑꯍꯜ ꯑꯣꯏꯔꯕꯤ ꯅꯨꯄꯤꯁꯤꯡꯗ ꯐꯨꯠ ꯕꯥꯏꯟꯗꯤꯡꯒꯤ ꯁꯛꯇꯝ ꯑꯗꯨ ꯎꯕ ꯐꯪꯕꯤꯒꯅꯤ꯫ ꯅꯝꯕꯔ 4, ꯏꯔꯥꯟꯗ ꯅꯥꯇꯣꯟ ꯁꯦꯝꯕ꯫ ꯀꯔꯤꯒꯨꯝꯕ ꯑꯗꯣꯝꯅ ꯏꯔꯥꯟꯗ ꯆꯠꯄꯤꯔꯨꯕ ꯇꯥꯔꯕꯗꯤ, ꯑꯗꯣꯝ ꯁꯣꯏꯗꯅ ꯃꯐꯝ ꯑꯗꯨꯗ ꯅꯥꯇꯣꯟꯗ ꯕꯦꯟꯗꯦꯖ ꯌꯦꯠꯄ ꯁꯣꯏꯗꯅ ꯊꯦꯡꯅꯕꯤꯔꯝꯒꯅꯤ꯫ ꯃꯗꯨ ꯀꯔꯤꯒꯤꯅꯣ ꯍꯥꯏꯔꯕꯗ, ꯅꯥꯇꯣꯟ ꯁꯦꯝꯕ ꯑꯁꯤ ꯏꯔꯥꯟꯒꯤ ꯁ꯭ꯇꯦꯇꯁ ꯁꯤꯝꯕꯣꯜ ꯑꯃꯁꯨꯡ ꯌꯥꯝ ꯄꯣꯄꯨꯂꯔꯁꯨ ꯑꯣꯏ꯫ ꯑꯉꯛꯄ ꯑꯃꯅ, ꯅꯥꯇꯣꯟ ꯁꯦꯝꯕ ꯑꯁꯤ ꯅꯨꯄꯤꯗꯗꯪ ꯇꯧꯕ ꯑꯣꯏꯔꯣꯏ, ꯅꯨꯄꯥꯁꯤꯡꯗꯁꯨ ꯃꯌꯥꯝ ꯑꯃ ꯊꯦꯡꯅꯒꯅꯤ꯫ ꯑꯁꯤꯃꯁꯨ ꯎꯒꯅꯤ, ꯏꯔꯥꯟꯗ ꯅꯥꯇꯣꯟꯗ ꯕꯦꯟꯗꯦꯖ ꯌꯦꯠꯄꯁꯤ ꯀꯔꯤꯃꯠꯇ ꯈꯟꯗꯕꯤꯗ ꯀꯟꯐꯤꯗꯦꯟꯁ ꯂꯩꯅ ꯂꯝꯕꯤ ꯁꯣꯔꯣꯛꯇ ꯎꯕ ꯐꯪꯒꯅꯤ꯫ ꯑꯗꯣꯝ ꯈꯟꯕꯤꯔꯝꯕꯁꯨ ꯌꯥꯏ, ꯃꯁꯤ ꯀꯔꯝꯕ ꯐꯦꯁꯟꯅꯣ? ꯅꯥꯇꯣꯟꯗ ꯕꯦꯟꯗꯦꯖ ꯌꯦꯠꯂꯒ ꯀꯔꯤꯃꯠꯇ ꯈꯟꯗꯅ ꯀꯣꯏꯆꯠ ꯆꯠꯂꯤꯕ ꯑꯁꯤꯒꯤ ꯀꯔꯤꯒꯤꯅꯣ? ꯃꯔꯝꯗꯤ ꯏꯔꯥꯟꯗ ꯅꯥꯇꯣꯟ ꯁꯦꯝꯕ ꯉꯝꯕ꯭ꯔꯥ ꯃꯤꯁꯤꯡ ꯑꯁꯤ ꯄꯩꯁꯥ ꯄꯥꯏꯕ ꯃꯤꯅꯤ ꯍꯥꯏꯅ ꯂꯧꯅꯩ, ꯑꯗꯨꯒ ꯑꯋꯥꯠꯄ ꯂꯩꯇ꯭ꯔꯕ ꯏꯃꯨꯡꯒꯤ ꯃꯆꯥꯅꯤ ꯍꯥꯏꯅꯁꯨ ꯂꯧꯅꯩ꯫ ꯋꯥꯔꯤ ꯑꯁꯤꯗ ꯂꯣꯏꯗ꯭ꯔꯤ꯫ ꯏꯔꯥꯟꯗ ꯑꯁꯨꯝꯅ ꯍꯥꯏꯅꯩ, ꯀꯔꯤꯒꯨꯝꯕ ꯃꯤ ꯑꯃꯅ ꯅꯥꯇꯣꯟ ꯁꯦꯝꯕ ꯉꯝꯂꯕꯗꯤ ꯃꯤ ꯑꯗꯨ ꯊꯧꯅꯥ ꯂꯩꯕ ꯃꯤ ꯍꯥꯏꯅꯁꯨ ꯂꯧꯅꯩ꯫ ꯑꯁꯨꯝꯅꯁꯨ ꯇꯧꯏ, ꯃꯗꯨꯗꯤ ꯅꯍꯥ ꯑꯣꯏꯔꯤꯕ ꯏꯔꯥꯅꯤꯌꯟꯁ ꯀꯥꯡꯕꯨ ꯑꯃꯗꯤ ꯆꯨꯝꯅ ꯕꯦꯟꯗꯦꯖ ꯅꯞꯁꯜꯂꯒ ꯆꯠꯅꯩ, ꯃꯔꯝꯗꯤ ꯃꯈꯣꯏꯕꯨ ꯊꯦꯡꯅꯕ ꯃꯤꯅ ꯃꯣꯏꯕꯨ ꯄꯩꯁꯥ ꯄꯥꯏꯕ ꯑꯃꯁꯨꯡ ꯊꯧꯅꯥ ꯂꯩ ꯍꯥꯏꯅꯁꯨ ꯍꯥꯏꯕꯒꯤꯗꯃꯛꯇ ꯑꯣꯏꯔꯝꯃꯤ꯫ ꯅꯝꯕꯔ 3, ꯏꯟꯗꯣꯅꯦꯁꯤꯌꯥꯗ ꯌꯥ ꯇꯨꯝꯍꯟꯕ ꯅꯠꯇ꯭ꯔꯒ ꯄꯣꯏꯟꯇꯦꯗ ꯇꯤꯠ ꯏꯟꯗꯣꯅꯦꯁꯤꯌꯥꯟ ꯇ꯭ꯔꯥꯏꯕꯀꯤ ꯅꯨꯄꯤꯁꯤꯡꯅ ꯊꯥꯏꯅꯗꯒꯤ ꯑꯅꯥꯕ ꯄ꯭ꯔꯣꯁꯤꯗ꯭ꯌꯨꯔ ꯑꯃ ꯆꯠꯊꯗꯨꯅ ꯂꯥꯛꯏ꯫ ꯄ꯭ꯔꯣꯁꯤꯗ꯭ꯌꯨꯔ ꯑꯗꯨꯗꯤ ꯌꯥꯁꯤꯡ ꯑꯗꯨ ꯇꯨꯝꯍꯟꯕ ꯑꯁꯤ ꯇꯤꯠ ꯀꯥꯔꯚꯤꯡ ꯅꯠꯇ꯭ꯔꯒ ꯇꯤꯠ ꯆꯤꯁꯂꯤꯡ ꯍꯥꯏꯅ ꯈꯪꯅꯩ꯫ ꯃꯁꯤꯒꯤ ꯄ꯭ꯔꯣꯁꯤꯗ꯭ꯌꯨꯔꯒꯤ ꯃꯇꯨꯡꯗ ꯌꯥ ꯑꯁꯤ ꯄꯤꯛꯑꯒ ꯇꯨꯝꯇ꯭ꯔꯤꯛ ꯇꯨꯝꯍꯜꯂꯤ꯫ ꯄꯤꯛꯆꯔ ꯑꯁꯤꯗꯁꯨ ꯎꯕꯤꯒꯅꯤ꯫ ꯑꯗꯣ ꯌꯥ ꯇꯨꯝꯍꯟꯕ ꯑꯁꯤ ꯁꯨꯞꯅꯇꯒꯤ ꯏꯟꯗꯣꯅꯦꯁꯤꯌꯥꯗꯪ ꯇꯧꯗꯦ꯫ ꯄ꯭ꯔꯣꯁꯤꯗ꯭ꯌꯨꯔ ꯑꯌꯥꯝꯕ ꯀꯟꯇ꯭ꯔꯤꯗꯁꯨ ꯇꯧꯅꯩ꯫ ꯑꯗꯨꯕꯨ ꯃꯔꯝꯗꯤ ꯑꯃꯒ ꯑꯃꯒ ꯃꯥꯟꯅꯗꯦ꯫ ꯈꯨꯗꯝ ꯑꯣꯏꯅ ꯍꯥꯏꯔꯕꯗ, ꯕꯥꯂꯤꯒꯤ ꯃꯤꯁꯤꯡꯅ ꯌꯥ ꯑꯗꯨ ꯄꯤꯛꯊꯍꯜꯂꯒ ꯇꯨꯝꯍꯟꯕꯒꯤ ꯃꯔꯝꯗꯤ ꯑꯁꯥꯎꯕ ꯇꯥꯛꯅꯕ ꯑꯃꯁꯨꯡ ꯌꯥꯅꯤꯡꯗꯕ ꯇꯥꯛꯅꯕ꯫ ꯆꯞ ꯃꯥꯟꯅꯅ ꯑꯐ꯭ꯔꯤꯀꯦꯟ ꯇ꯭ꯔꯥꯏꯕꯇꯁꯨ ꯃꯁꯤꯒꯤ ꯄ꯭ꯔꯣꯁꯤꯗ꯭ꯌꯨꯔ ꯑꯁꯤ ꯐꯣꯂꯣ ꯇꯧꯏ꯫ ꯃꯈꯣꯏꯒꯤ ꯃꯔꯝꯅ ꯁꯤꯐꯥꯏ ꯑꯃꯁꯨꯡ ꯇ꯭ꯔꯥꯏꯕ ꯑꯗꯨꯒꯤ ꯋꯥꯔꯤꯌꯔꯁꯤꯡ ꯑꯗꯨ ꯍꯦꯛ ꯎꯕꯗ ꯃꯤꯅ ꯑꯀꯤꯕ ꯐꯥꯎꯍꯟꯕ ꯁꯦꯝꯕꯅꯤ꯫ ꯗꯥꯏꯚꯔꯁꯤꯇꯤ ꯑꯁꯤ ꯐꯖꯩ ꯅꯠꯇ꯭ꯔꯥ? ꯅꯝꯕꯔ 2, ꯑꯐ꯭ꯔꯤꯀꯥꯗ ꯂꯤꯞꯁ ꯐ꯭ꯂꯦꯞ꯫ ꯏꯊꯤꯑꯣꯄꯤꯌꯥꯒꯤ ꯃꯨꯔꯁꯤ ꯇ꯭ꯔꯥꯏꯕꯀꯤ ꯅꯨꯄꯤꯁꯤꯡ ꯑꯁꯤ ꯃꯃꯤꯡ ꯌꯥꯝꯅ ꯆꯠꯂꯦ, ꯃꯔꯝꯗꯤ ꯃꯈꯣꯏꯒꯤ ꯂꯤꯞ ꯄ꯭ꯂꯦꯠ ꯑꯗꯨ ꯍꯥꯞꯄꯒꯤꯅꯤ꯫ ꯑꯗꯨꯕꯨ ꯑꯗꯣꯝꯅ ꯁ꯭ꯀ꯭ꯔꯤꯟ ꯑꯁꯤꯗ ꯌꯦꯡꯕꯤꯕ ꯇꯥꯔꯕꯗꯤ, ꯃꯈꯣꯏꯒꯤ ꯆꯤꯝꯕꯥꯜꯗ ꯍꯥꯞꯄꯤꯕ ꯑꯁꯤ ꯌꯥꯝꯅ ꯅꯥꯔꯝꯒꯗꯕ ꯃꯥꯜꯂꯤ꯫ ꯃꯁꯤ ꯀꯝꯗꯧꯅ ꯍꯥꯞꯄꯤꯕꯖꯥꯠꯅꯣ, ꯑꯗꯨꯒ ꯀꯔꯤꯒꯤ ꯍꯥꯞꯄꯤꯕꯅꯣ? ꯃꯨꯔꯁꯤ ꯇ꯭ꯔꯥꯏꯕꯇ ꯅꯨꯄꯤ ꯃꯆꯥ ꯑꯃꯅ ꯂꯩꯁꯥꯕꯤ ꯐꯥꯔꯛꯑꯕꯗ ꯆꯤꯝꯕꯥꯟꯗ ꯄ꯭ꯂꯦꯠ ꯍꯥꯞꯆꯤꯟꯕ ꯍꯧꯔꯛꯏ꯫ ꯑꯁꯨꯝ ꯑꯁꯨꯝ ꯆꯥꯎꯔꯛꯄꯗꯒꯤ ꯃꯇꯨꯡ ꯏꯟꯅ ꯆꯤꯝꯕꯥꯜꯗ ꯍꯥꯞꯄꯤꯕ ꯄ꯭ꯂꯦꯠ ꯑꯗꯨ ꯁꯨꯝ ꯆꯥꯎꯕ ꯍꯥꯞꯆꯤꯜꯂꯛꯏ꯫ ꯆꯤꯟꯒꯤ ꯃꯈꯥ ꯑꯗꯨ ꯆꯣꯟꯊꯕꯒꯤ ꯆꯥꯡꯗ ꯅꯨꯄꯤ ꯑꯗꯨ ꯐꯨꯜ ꯁꯥꯏꯖꯀꯤ ꯂꯤꯞ ꯄ꯭ꯂꯦꯠ ꯍꯥꯞꯄ ꯆꯟꯈꯤ꯫ ꯑꯩꯅ ꯀꯝꯗꯧꯅ ꯍꯥꯞꯄꯅꯣ ꯍꯥꯏꯕꯗꯤ ꯈꯨꯝꯈ꯭ꯔꯦ, ꯀꯔꯤꯒꯤꯅꯣ ꯍꯥꯏꯕꯗꯤ ꯍꯥꯏꯗ꯭ꯔꯤ꯫ ꯇ꯭ꯔꯦꯗꯤꯁꯟ ꯑꯁꯤ ꯐꯣꯂꯣ ꯇꯧꯕꯒꯤ ꯃꯔꯝ ꯌꯥꯝꯅ ꯂꯩ꯫ ꯃꯈꯣꯏꯅ ꯂꯤꯞ ꯄ꯭ꯂꯦꯠ ꯍꯥꯞꯄꯒꯤ ꯃꯔꯝꯗꯤ ꯅꯨꯄꯤ ꯑꯗꯨ ꯌꯦꯡꯕꯗ ꯐꯖꯅꯕ, ꯅꯨꯄꯥꯅ ꯎꯕꯗ ꯄꯥꯝꯕꯒꯤꯗꯃꯛꯇꯅꯤ, ꯑꯃꯁꯨꯡ ꯂꯩꯁꯥꯕꯤ ꯐꯥꯔꯀꯥꯟꯗ ꯍꯥꯞꯄꯤ ꯑꯁꯤꯅꯁꯨ ꯇꯥꯛꯏ ꯅꯨꯄꯤ ꯑꯗꯨ ꯌꯨꯝ ꯄꯥꯟꯕ ꯌꯥꯔꯛꯂꯦ꯫ ꯑꯗꯨꯒ ꯂꯤꯞ ꯄ꯭ꯂꯦꯠ ꯑꯁꯤ ꯃꯨꯔꯁꯤ ꯇ꯭ꯔꯥꯏꯕꯅꯤ ꯍꯥꯏꯅ ꯁꯛ ꯇꯥꯛꯅꯕꯁꯨ ꯍꯥꯞꯅꯩ꯫ ꯅꯝꯕꯔ 1, ꯏꯟꯗꯤꯌꯥꯗ ꯀꯨꯆꯨ ꯉꯧꯕ ꯕꯥꯏꯑꯣꯗꯥꯇꯥ ꯁꯦꯝꯕꯗ ꯐꯤꯌꯔ ꯏꯗꯕꯤꯗ ꯚꯦꯔꯤ ꯐꯤꯌꯔ ꯍꯥꯏꯅ ꯏꯕ ꯑꯁꯤ ꯏꯟꯗꯤꯌꯥꯒꯤ ꯌꯨꯝꯊꯣꯡ ꯈꯨꯗꯤꯡꯅ ꯇꯧꯅꯕ ꯊꯕꯛ ꯑꯃꯅꯤ꯫ ꯐꯖꯕ ꯍꯥꯏꯕꯁꯤ ꯃꯤꯑꯣꯏꯕꯗ ꯄꯣꯛꯄꯗꯒꯤ ꯌꯥꯎꯔꯛꯂꯕꯅꯤ꯫ ꯑꯗꯨꯕꯨ ꯁꯣꯁꯥꯏꯇꯤ ꯑꯁꯤꯅꯗꯤ ꯐꯖꯕ ꯍꯥꯏꯕꯁꯤ ꯃꯤ ꯑꯃꯒꯤ ꯁ꯭ꯇꯦꯟꯗꯔꯗꯀꯤ ꯃꯇꯨꯡ ꯏꯟꯅ ꯇꯥꯛꯏ꯫ ꯁ꯭ꯀꯤꯟ ꯀꯂꯔ ꯑꯁꯤ ꯏꯟꯗꯤꯌꯥꯗ ꯐꯖꯕ ꯃꯈꯜ ꯑꯃꯅꯤ ꯂꯧꯅꯔꯤ, ꯋꯥꯏꯠ, ꯕ꯭ꯔꯥꯎꯟ, ꯕ꯭ꯂꯦꯛ꯫ ꯑꯩꯈꯣꯏꯒꯤ ꯑꯀꯣꯏꯕꯗ ꯇꯣꯉꯥꯟ ꯇꯣꯉꯥꯟꯕ ꯁ꯭ꯀꯤꯟ ꯀꯂꯔ ꯀꯌꯥ ꯑꯃ ꯊꯦꯡꯅꯩ꯫ ꯈꯨꯗꯤꯡꯃꯛ ꯑꯗꯣ ꯂꯣꯏꯅ ꯐꯖꯩ, ꯑꯗꯨꯕꯨ ꯀꯨꯆꯨ ꯉꯧꯕ ꯅꯠꯇ꯭ꯔꯒ ꯃꯃꯥꯏ ꯁꯤꯠ ꯅꯥꯟꯕꯁꯤꯡꯅ ꯐꯖꯕꯤ ꯍꯥꯏꯅ ꯂꯧꯅꯩ, ꯑꯗꯨꯁꯨ ꯏꯟꯗꯤꯌꯥꯗ꯫ ꯅꯨꯄꯤ ꯑꯣꯏꯒꯦꯔꯥ ꯅꯨꯄꯥ ꯑꯣꯏꯒꯦꯔꯥ, ꯉꯧꯕꯨ ꯉꯧꯔꯗꯤ ꯐꯖꯔꯦ ꯍꯥꯏꯅ ꯂꯧꯅꯩ꯫ ꯑꯥꯔꯇꯤꯀꯜ ꯑꯃꯗ ꯏꯟꯗꯤꯌꯥꯒꯤ ꯐꯤꯌꯔꯅꯦꯁ ꯃꯥꯔꯀꯦꯠ ꯑꯁꯤ ꯔꯨꯄꯤꯁ 5800 ꯀ꯭ꯔꯣꯔ ꯑꯣꯏ꯫ ꯆꯍꯤ ꯈꯨꯗꯤꯡꯒꯤ ꯔꯦꯠ ꯑꯁꯤ 44% ꯐꯥꯎ ꯋꯥꯡꯈꯠꯂꯛꯏ꯫ ꯔꯤꯄꯣꯔꯠ ꯑꯃꯗ ꯑꯁꯤꯃꯁꯨ ꯍꯥꯏ, ꯏꯟꯗꯤꯌꯥꯗ 2019ꯗ ꯕꯦꯁꯤꯛ ꯑꯣꯏꯕ ꯃꯣꯏꯁꯆꯔꯥꯏꯖꯔꯁꯤꯡꯗꯒꯤ 78% ꯑꯃꯗꯤ ꯐꯤꯌꯔꯅꯦꯁ ꯑꯣꯔ ꯋꯥꯏꯠꯅꯤꯡ ꯀꯦꯇꯦꯒꯣꯔꯤ ꯍꯦꯟꯅ ꯌꯣꯟꯈꯤ꯫ 2017ꯗꯗꯤ 80% ꯍꯦꯟꯅ ꯌꯣꯟꯈꯤ꯫ ꯑꯁꯤꯅ ꯇꯥꯛꯄꯗꯤ ꯏꯟꯗꯤꯌꯥꯗꯗꯤ ꯃꯤ ꯈꯔꯒꯤ ꯋꯥꯈꯜꯂꯣꯟ ꯑꯁꯤ ꯁꯦꯝꯗꯣꯛꯇ꯭ꯔꯤ ꯍꯥꯏꯅ ꯇꯥꯛꯄꯅꯤ꯫ ꯀꯝꯄꯅꯤ ꯈꯔꯅꯗꯤ ꯕ꯭ꯔꯥꯟꯒꯤ ꯃꯃꯤꯡ ꯐꯥꯎ ꯁꯦꯝꯗꯣꯛꯅꯈ꯭ꯔꯦ, ꯑꯗꯨꯒ ꯈꯔ ꯑꯃꯗꯤ ꯃꯃꯤꯡ ꯄꯨꯂꯞ ꯑꯣꯏꯅ ꯂꯥꯎꯊꯣꯛꯈ꯭ꯔꯦ꯫ ꯑꯗꯨꯕꯨ ꯅꯝꯕꯔ ꯃꯌꯥꯝ ꯑꯁꯤꯗ ꯀꯔꯤꯗꯒꯤ ꯂꯥꯛꯄꯅꯣ? ꯍꯣꯏ, ꯑꯩꯈꯣꯏ ꯀꯣꯛꯇ ꯃꯁꯤ ꯈꯟꯖꯤꯟꯗꯨꯅ ꯂꯩꯈ꯭ꯔꯦ, ꯐꯖꯕ ꯍꯥꯏꯕꯗꯤ ꯉꯧꯕ ꯍꯥꯏꯕꯅꯤ꯫ ꯑꯗꯨꯕꯨ ꯍꯧꯖꯤꯛ ꯑꯩꯈꯣꯏꯅ ꯃꯣꯗꯔꯟ ꯁꯣꯁꯥꯏꯇꯤ ꯑꯃ ꯂꯩꯔꯕꯅꯤꯅ, ꯑꯗꯨꯅ ꯁ꯭ꯀꯤꯟ ꯇꯣꯟ ꯈꯨꯗꯤꯡꯃꯛꯇ ꯑꯦꯛꯁꯦꯞ ꯇꯧꯒꯗꯕꯅꯤ꯫ ꯃꯈꯥꯗ ꯀꯃꯦꯟ ꯇꯧꯕꯤꯔꯝꯃꯨ꯫ ꯃꯌꯥꯝꯅ ꯃꯁꯤꯗꯒꯤ ꯌꯨꯅꯤꯛ ꯑꯣꯏꯕ ꯕ꯭ꯌꯨꯇꯤ ꯑꯁꯤ ꯀꯔꯝꯕꯅꯤ ꯍꯥꯏꯅ ꯂꯧꯕꯤꯒꯦ? ꯑꯗꯨꯒ ꯑꯗꯨꯝꯅ ꯐꯖꯕ ꯍꯥꯏꯕꯁꯤ ꯀꯔꯤ ꯍꯥꯏꯅ ꯗꯤꯐꯥꯏꯟ ꯇꯧꯒꯅꯤ? ꯃꯇꯥꯡ ꯑꯁꯤꯗ ꯃꯌꯥꯝꯗꯒꯤ ꯑꯃꯨꯛꯀ ꯍꯟꯅ ꯀꯥꯏꯅꯅꯕ ꯌꯥꯊꯪ ꯅꯤꯖꯔꯤ꯫ ꯑꯍꯥꯟꯕꯃꯛꯇꯗ ꯃꯌꯥꯝ ꯄꯨꯝꯅꯃꯛꯄꯨ ꯂꯤꯛꯂꯨ ꯂꯩꯆꯤꯜꯒꯤ ꯃꯥꯏꯀꯩꯗꯒꯤ ꯇꯔꯥꯝꯅ ꯑꯣꯛꯆꯔꯤ꯫ ꯂꯥꯛꯂꯤꯕ ꯐꯦꯕ꯭ꯔꯨꯋꯥꯔꯤꯒꯤ ꯇꯥꯔꯤꯛ 4 ꯄꯨꯡ 8 ꯇꯥꯕ ꯃꯇꯝꯗ ꯂꯤꯛꯂꯨ ꯂꯩꯆꯤꯜꯒꯤ ꯑꯍꯥꯟꯕ ꯑꯣꯏꯅ ꯄꯨꯊꯣꯛꯆꯕ ꯑꯣꯗꯤꯑꯣ ꯗ꯭ꯔꯃꯥ ꯂꯃꯈꯥꯡꯒꯤ ꯂꯝꯂꯥꯟꯕ ꯃꯤꯌꯥꯝꯗ ꯈꯨꯠꯁꯤꯟꯅꯖꯔꯒꯅꯤ꯫ ꯃꯌꯥꯝ ꯄꯨꯟꯅ ꯇꯥꯃꯤꯟꯅꯁꯤ꯫ ꯃꯤꯅꯨꯡꯁꯤ, ꯅꯨꯡꯁꯤꯕ, ꯃꯥꯒꯤꯅ ꯃꯤꯅꯨꯡꯁꯤ, ꯑꯩꯒꯤꯅ ꯅꯨꯡꯁꯤꯕ꯫ ꯑꯗꯨꯅꯅꯤ ꯉꯁꯤ ꯑꯩꯅ ꯃꯥꯕꯨ ꯀꯥꯎꯕ ꯉꯝꯗꯗꯅ ꯂꯩꯔꯤꯕ꯫ ꯉꯁꯤꯅ ꯃꯥꯅ ꯑꯩꯕꯨ ꯀꯥꯎꯕ ꯉꯝꯗꯨꯅ ꯅꯨꯡꯉꯥꯏꯅ ꯂꯩꯕ ꯉꯝꯈ꯭ꯔꯤꯕꯁꯤꯅ ꯀꯔꯤꯒꯤ? ꯇꯣꯜꯂꯦ꯫ ꯋꯥꯡꯂꯦꯟꯒꯤ ꯄꯨꯟꯁꯤ ꯇꯣꯜꯂꯦ꯫ ꯍꯣꯏ, ꯌꯥꯝ ꯅꯨꯡꯉꯥꯏꯅ ꯍꯤꯡꯕꯕꯨꯗꯤ ꯃꯥꯜꯂꯝꯒꯅꯤ꯫ ꯑꯗꯨꯕꯨ ꯊꯃꯣꯏ ꯅꯨꯡꯁꯤꯗꯗꯤ ꯃꯩꯆꯥꯛ ꯑꯃꯗꯤ ꯑꯗꯨꯝ ꯐꯨꯝꯗꯨꯅ ꯂꯩꯔꯤ꯫ ꯉꯁꯤꯁꯨ ꯑꯃꯨꯛ ꯑꯩꯒꯤ ꯋꯥꯈꯜꯁꯤꯅ ꯅꯪꯕꯨ ꯑꯃꯨꯛ ꯅꯤꯡꯁꯤꯡꯂꯛꯂꯤꯕꯁꯦ ꯀꯔꯤꯒꯤꯅꯣ? ꯅꯠꯇꯦ, ꯑꯩ ꯅꯪꯕꯨ ꯅꯨꯡꯁꯤꯗ꯭ꯔꯦ꯫ ꯅꯪꯒ ꯑꯩꯒ ꯃꯔꯤ ꯑꯃꯠꯇ ꯂꯩꯅꯗ꯭ꯔꯦ꯫ ꯐꯥꯎꯔꯛꯂꯤꯕ ꯋꯥꯈꯜ ꯑꯁꯦ ꯅꯪꯕꯨ ꯅꯨꯡꯁꯤꯕꯒꯤ ꯅꯠꯇꯦ, ꯃꯤꯠꯁꯅꯥ꯫ ꯃꯥꯅꯗꯤ ꯅꯪꯕꯨ ꯀꯔꯤꯁꯨ ꯈꯟꯈꯤꯗꯕꯅꯤ꯫ ꯅꯪꯕꯨ ꯅꯤꯡꯁꯤꯡꯉꯅꯨ ꯀꯩꯗꯧꯒꯦ? ꯑꯣꯏꯍꯜꯂꯦ ꯅꯨꯡꯁꯤꯕ ꯊꯥꯖꯗꯕ ꯊꯧꯗꯣꯛꯅ ꯄꯨꯟꯕꯤꯔꯦ ꯆꯦꯠꯅ ꯅꯨꯡꯁꯤꯒꯤ ꯂꯤꯄꯨꯟꯅ꯫ ꯅꯥꯟꯊꯣꯛꯄꯁꯨ ꯄꯥꯝꯂꯛꯇꯔꯦ, ꯇꯠꯈꯤꯗꯔꯥ ꯃꯤꯄꯥꯏꯔꯛꯂꯦ꯫ ꯀꯜꯂꯤ ꯅꯪꯒꯤ ꯅꯨꯡꯁꯤꯒꯤ ꯃꯌꯥ꯫ ꯀꯩꯁꯨ ꯍꯥꯏꯔꯝꯗ꯭ꯔꯕꯣ ꯉꯁꯤꯁꯨ? ꯍꯥꯏꯔꯝꯗꯦ꯫ ꯑꯩꯁꯨ ꯀꯩꯁꯨ ꯍꯥꯏꯕ ꯉꯝꯍꯧꯗ꯭ꯔꯦ꯫ ꯄꯨꯟꯁꯤ ꯆꯨꯞꯄꯒꯤ ꯑꯣꯏꯅ ꯍꯥꯏꯕ ꯉꯝꯂꯣꯏꯗꯕ ꯃꯥꯜꯂꯦ꯫ ꯃꯦꯁꯦꯖꯇꯔ ꯀꯩꯅꯣ, ꯅꯠꯇ꯭ꯔꯒ ꯐꯣꯟ ꯑꯣꯏꯅ ꯋꯥꯔꯤ ꯁꯥꯟꯅꯕꯗꯤ? ꯃꯥꯅ ꯑꯩꯕꯨ ꯇꯧꯉꯝꯕꯤꯅꯤ ꯍꯥꯏꯈꯤꯔꯣꯏꯗ꯭ꯔꯣ? ꯂꯨꯍꯣꯡꯕꯅ ꯍꯌꯦꯡꯗ ꯉꯥꯏꯔꯀꯥꯟꯁꯤꯗ꯫ ꯃꯁꯤꯃꯇꯪꯗꯤ ꯍꯥꯏꯔꯝꯃꯨ꯫ ꯅꯪ ꯑꯩꯕꯨ ꯅꯨꯡꯁꯤꯈꯤꯕ꯭ꯔꯥ? ꯈꯨꯝꯃꯨ, ꯃꯤꯠꯁꯅꯥ꯫ ꯁꯦ, ꯅꯪꯅ ꯑꯩꯉꯣꯟꯗ ꯎꯠꯈꯤꯕ ꯄꯨꯝꯅꯃꯛ ꯃꯤꯅꯨꯡꯁꯤꯔꯥ ꯅꯠꯇ꯭ꯔꯒ ꯅꯨꯡꯁꯤꯕꯔꯥ? ꯁꯦ, ꯃꯤꯠꯁꯅꯥ, ꯈꯨꯝꯃꯨꯁꯦ꯫ ꯈꯨꯝꯃꯨꯁꯦ, ꯃꯤꯠꯁꯅꯥ꯫ ꯑꯩꯅ ꯗꯥ ꯋꯥꯡꯂꯦꯟꯕꯨ ꯁꯨꯡꯅꯨꯡ ꯅꯨꯡꯁꯤꯈꯤꯗꯦ꯫ ꯗꯥ ꯋꯥꯡꯂꯦꯟꯗꯤ ꯂꯃꯈꯥꯡꯗ ꯊꯦꯡꯅꯕ ꯂꯝꯂꯥꯟꯕꯅꯦ꯫ ꯂꯃꯈꯥꯡꯗ ꯊꯦꯡꯅꯕ ꯂꯝꯂꯥꯟꯕꯅꯦ꯫